ꯗꯤꯁꯇ꯭ꯔꯤꯛ ꯂꯦꯚꯦꯜ ꯄꯤꯁ ꯀꯃꯤꯇꯤ ꯖꯤꯔꯤꯕꯥꯝꯅ ꯉꯔꯥꯡ ꯖꯤꯔꯤꯕꯥꯝꯒꯤ ꯒꯣꯗꯝꯇꯂꯥꯗ ꯂꯩꯕ 39ꯁꯨꯕ ꯑꯁꯥꯝ ꯔꯥꯏꯐꯜꯒꯤ ꯀꯦꯝꯞꯇ ꯂꯝꯇꯥ ꯊꯥꯡꯖꯒꯤ ꯅꯨꯃꯤꯠꯇ ꯅꯦꯁꯅꯦꯜ ꯍꯥꯏꯋꯦ ꯅꯝꯕꯔ 37ꯒꯤ ꯇꯥꯠꯕꯨꯡ ꯊꯣꯡ ꯃꯅꯥꯛꯇ ꯊꯣꯛꯈꯤꯕ ꯋꯥꯊꯣꯛ ꯑꯗꯨ ꯉꯔꯥꯡ ꯇꯥꯠꯕꯨꯡ ꯈꯨꯜ ꯑꯃꯗꯤ ꯖꯤꯔꯤꯕꯥꯝ ꯃꯩꯇꯩ ꯐꯨꯔꯨꯞꯀ ꯄꯨꯟꯅ ꯐꯝꯃꯤꯟꯅꯗꯨꯅ ꯋꯥꯔꯣꯏꯁꯤꯟ ꯄꯨꯔꯛꯈ꯭ꯔꯦ꯫ ꯇꯃꯦꯡꯂꯣꯡ ꯗꯤꯁꯇ꯭ꯔꯤꯛꯀꯤ ꯇꯧꯁꯦꯝ ꯁꯕ ꯗꯤꯕꯤꯖꯟ ꯃꯅꯨꯡꯗ ꯂꯩꯕ ꯇꯥꯠꯕꯨꯡꯒꯤ ꯚꯤꯂꯦꯖ ꯑꯣꯊꯣꯔꯤꯇꯤ ꯑꯃꯗꯤ ꯑꯄꯨꯟꯕ ꯋꯨꯃꯦꯟ ꯁꯣꯁꯥꯏꯇꯤ ꯇꯥꯠꯕꯨꯡ, ꯃꯨꯛꯇꯣꯈꯜ ꯂꯩꯉꯥꯡꯄꯣꯛꯄꯤ ꯂꯥꯡꯒꯣꯝꯅ ꯊꯥ ꯑꯁꯤꯒꯤ 16ꯇ ꯊꯣꯛꯈꯤꯕ ꯋꯥꯊꯣꯛ ꯑꯗꯨ ꯂꯥꯜꯂꯦ ꯍꯥꯏꯅ ꯌꯥꯖꯔꯕ ꯃꯇꯨꯡꯗ ꯑꯃꯨꯛ ꯍꯟꯅ ꯊꯣꯛꯍꯜꯂꯔꯣꯏ ꯍꯥꯏꯗꯨꯅ ꯂꯩꯉꯥꯡꯄꯣꯛꯄꯤ ꯈꯨꯜꯒꯤ ꯅꯨꯄꯤꯁꯤꯡꯗ ꯉꯥꯛꯄꯤꯅꯅꯕ ꯍꯥꯏꯖꯈꯤ꯫ ꯃꯇꯨꯡꯗ ꯂꯥꯏꯒꯤ ꯑꯣꯏꯕ ꯊꯧꯔꯝ ꯁꯔꯣꯏ ꯈꯥꯡꯕꯁꯤ ꯀꯅꯥꯒꯨꯝꯕ ꯐꯨꯔꯨꯞ ꯑꯃꯠꯇꯅ ꯑꯌꯦꯠ ꯑꯄꯟ ꯄꯤꯗꯅ ꯄꯥꯡꯊꯣꯛꯍꯟꯕ ꯍꯥꯏꯅ ꯌꯥꯅꯈꯤ꯫ ꯂꯣꯏꯅꯅ ꯇꯥꯠꯕꯨꯡ ꯚꯤꯂꯦꯖ ꯑꯣꯊꯣꯔꯤꯇꯤꯅꯁꯨ ꯋꯥꯊꯣꯛ ꯑꯁꯤꯒꯤ ꯃꯔꯤ ꯂꯩꯅꯅ ꯊꯝꯈꯤꯕ ꯋꯥꯐꯝ ꯀꯌꯥꯁꯨ ꯍꯟꯗꯣꯛꯂꯦ ꯍꯥꯏꯈꯤ꯫ CSOꯁꯤꯡ ꯑꯃꯗꯤ ꯃꯈꯣꯏꯒ ꯆꯠꯃꯤꯟꯅꯔꯤꯕ ꯂꯨꯞꯁꯤꯡꯅꯁꯨ ꯌꯥꯅꯔꯤꯕ ꯋꯥꯐꯝꯁꯤꯒꯤ ꯃꯇꯨꯡ ꯏꯟꯅ ꯐꯨꯔꯨꯞ ꯑꯃꯗ ꯅꯨꯡꯉꯥꯏꯔꯣꯏꯗꯕ ꯊꯕꯛ ꯇꯧꯗꯅꯅꯕ ꯌꯥꯅꯈꯤ꯫ ꯀꯔꯤꯒꯨꯝꯕ ꯃꯤꯑꯣꯏ ꯑꯃꯅ ꯌꯥꯅꯔꯤꯕ ꯋꯥꯐꯝ ꯑꯁꯤꯒꯤ ꯋꯥꯡꯃꯗ ꯊꯕꯛ ꯇꯧꯔꯛꯂꯕꯗꯤ ꯃꯁꯥ ꯃꯁꯥꯅ ꯇꯦꯛꯆꯥꯛꯁꯤꯡ ꯄꯨꯒꯅꯤ꯫ ꯂꯣꯏꯅꯅ ꯀꯥꯡꯂꯨꯞ ꯑꯅꯤꯅꯁꯨ ꯅꯥꯠꯀꯤ ꯑꯣꯏꯕ ꯅꯠꯇ꯭ꯔꯒ ꯂꯥꯏꯅꯤꯡ ꯂꯥꯏꯁꯣꯜꯒꯤ ꯑꯣꯏꯕ ꯊꯕꯛ ꯊꯧꯔꯝ ꯄꯥꯡꯊꯣꯛꯄꯗ ꯄꯥꯎ ꯍꯥꯟꯅ ꯐꯥꯎꯗꯣꯛꯅꯕ ꯍꯥꯏꯅꯁꯨ ꯋꯥꯔꯦꯞꯅꯈꯤ ꯍꯥꯏꯔꯤ꯫